ꯑꯁꯨꯝꯅ ꯐꯣꯟ ꯊꯝꯈ꯭ꯔꯕ ꯃꯇꯨꯡ ꯖꯦꯛꯁꯟ, "ꯑꯩꯈꯣꯏ ꯐꯥꯗꯔꯒ ꯃꯥꯗꯔꯒꯅ ꯄꯨꯡꯐꯝ ꯁꯣꯏꯅ ꯄꯣꯛꯄꯩꯔꯥ ꯈꯪꯗꯦꯃꯤ꯫ ꯍꯧꯖꯤꯛ ꯐꯥꯎꯕ ꯅꯨꯄꯤ ꯃꯥꯄꯟ ꯀꯣꯏꯔꯛꯄꯕꯨ ꯑꯐꯕ ꯖꯨꯠ ꯆꯥꯕ ꯑꯃꯠꯇ ꯍꯦꯛ ꯊꯦꯡꯅꯗꯦꯗꯀꯣ꯫ ꯑꯣꯟꯊꯣꯛꯄ ꯂꯥꯏꯕꯛꯅꯤ꯫ ꯀꯣꯏꯔꯤꯕ ꯅꯨꯄꯤꯁꯤꯡꯁꯤꯗꯤ ꯍꯦꯔꯣꯏꯟ ꯑꯣꯏꯗꯧꯕ ꯑꯝꯇ ꯅꯠꯇꯦ, ꯁꯄꯣꯔꯇꯤꯡ ꯑꯦꯛꯇ꯭ꯔꯦꯁ ꯉꯥꯛꯇꯅꯤ꯫ ꯑꯣ ꯒꯣꯗ, ꯅꯨꯄꯤ ꯑꯐꯕ ꯑꯝꯇ ꯄꯤꯌꯨ꯫ ꯃꯥꯂꯦꯝ ꯁꯤꯟ ꯊꯨꯡꯅꯅꯦ ꯔꯣꯃꯥꯟꯁ ꯇꯧꯒꯦ ꯍꯥꯏꯁꯤꯅꯤ꯫" ꯂꯥꯎꯔ ꯂꯥꯎꯔꯒ ꯉꯥꯡꯕꯗꯨꯗ ꯃꯕꯣꯛꯁꯤ ꯍꯦꯛꯇ ꯆꯪꯉꯛꯏ꯫ ꯁꯅꯥꯅ, "ꯏꯁꯨ ꯁꯅꯥ, ꯀꯔꯤꯅꯣ? ꯀꯔꯤꯅꯣ ꯂꯥꯎꯔꯤꯗꯨꯕꯣ?" "ꯑꯩꯒꯤ ꯑꯕꯣ, ꯄꯥꯈꯪ ꯐꯥꯔꯛꯄꯒꯤ ꯅꯨꯄꯤ ꯀꯣꯏꯅꯤꯡꯉꯦ꯫ ꯑꯗ ꯖꯨꯠ ꯆꯥꯕꯤ ꯑꯝꯇ ꯐꯪꯗꯕ꯫ ꯑꯗꯨꯒꯤ ꯒꯣꯗꯇ ꯙꯔꯅꯥ ꯐꯝꯕꯅꯦ꯫" "ꯍꯦ ꯍꯦ, ꯅꯍꯩ ꯅꯁꯤꯡꯒ ꯇꯝꯈꯣꯀꯣ, ꯉꯥꯎꯁꯤꯟꯅꯒꯅꯨ꯫ ꯅꯁꯥꯅꯕꯨ ꯐꯔꯗꯤ ꯑꯐꯕ ꯅꯨꯄꯤ ꯙꯃꯥꯗ ꯂꯩꯔꯛꯀꯅꯤ꯫ ꯐꯠꯇꯕꯩꯗꯤ ꯀꯅꯥꯁꯨ ꯂꯩꯔꯣꯏꯀꯣ꯫" ꯁꯅꯥꯒꯤ ꯐꯣꯟꯗ꯫ "ꯍꯩꯃꯥ, ꯑꯩꯒꯤ ꯑꯕꯣꯛꯀꯤ ꯏꯁꯨ ꯁꯅꯥ꯫" ꯏꯅꯥꯅ, "ꯑꯩꯒꯤ ꯑꯕꯣꯛ, ꯑꯩ ꯑꯦꯛꯖꯥꯝ ꯂꯣꯏꯔꯦ, ꯊꯣꯔꯛꯇꯣꯏꯅꯤ꯫" "ꯊꯣꯔꯛꯑꯣ, ꯏꯁꯨ ꯎꯗ ꯀꯨꯏꯔꯦ꯫ ꯅꯄꯥꯕꯨꯡꯒ ꯅꯃꯥꯁꯤꯒꯁꯨ ꯊꯣꯔꯛꯇꯣꯏ ꯅꯠꯇ꯭ꯔꯣ?" "ꯄꯥꯕꯨꯡꯒ ꯏꯃꯥꯁꯤꯒꯗꯤ ꯁꯨꯇꯤ ꯐꯪꯗꯦ, ꯑꯩꯗꯪ ꯊꯣꯔꯛꯇꯣꯏꯅꯤ꯫" ꯖꯦꯛꯁꯟ, "ꯑꯩꯒꯤ ꯑꯕꯣꯛ, ꯑꯩ ꯑꯝꯇ ꯄꯥꯏꯒꯦ, ꯑꯝꯇ ꯄꯤꯔꯛꯎꯅꯦ꯫" ꯐꯣꯟꯗꯨ ꯖꯦꯛꯁꯟꯅ ꯍꯦꯛꯇ ꯃꯨꯜꯂꯦ꯫ "ꯍꯦ, ꯅ꯭ꯌꯨ ꯌꯣꯔꯛ ꯅꯨꯄꯤ ꯁꯛꯊꯤꯕꯤ, ꯅꯪ ꯊꯣꯔꯛꯑꯒꯅꯦ, ꯏꯔꯨꯖꯗꯕ ꯈꯣꯏꯃꯨ ꯃꯌꯥꯝꯅ ꯇꯥꯟꯅꯕꯗꯣ ꯑꯩ ꯁꯦꯟꯅꯕ ꯉꯝꯂꯣꯏ ꯍꯥꯏꯕꯤꯔꯤꯁꯤꯅꯤ꯫" "ꯅꯥꯎ, ꯅꯪ ꯌꯥꯝ ꯉꯥꯎꯁꯤꯟꯅꯔꯦ ꯍꯥꯏ ꯃꯃꯤꯅ, ꯆꯨꯝꯕ꯭ꯔꯥ?" "ꯍꯦꯔꯥ, ꯑꯩꯈꯣꯏ ꯏꯃꯥꯁꯤꯅ ꯉꯥꯡꯕꯕꯨ ꯇꯥꯔꯨꯅꯨ, ꯁꯣꯅꯣ ꯆꯨꯔꯕꯅꯤ꯫" "ꯃꯃꯤꯅ ꯍꯥꯏꯕ ꯏꯟꯗ꯭ꯔꯗꯤ ꯅꯃꯥꯟꯅꯕꯒꯤ ꯃꯃꯥꯅ ꯍꯥꯏꯕ ꯏꯟꯒꯦ ꯍꯥꯏꯔꯣ? ꯋꯥꯊꯤ ꯇꯧꯅꯨꯀꯣ, ꯃꯤꯒꯤ ꯃꯃꯥ ꯃꯄꯥꯗꯨ ꯏꯃꯥ ꯀꯧ ꯌꯥꯗꯕꯅꯤꯀꯣ꯫" "ꯌꯥꯔꯦ ꯍꯅꯨꯕꯤ, ꯐꯣꯔꯦꯟ ꯁꯦꯒꯥꯏꯕꯤ, ꯍꯩꯄꯥ ꯀꯩꯁꯤꯡ, ꯈꯔ ꯊꯨꯅ ꯊꯣꯔꯛꯑꯣ꯫ ꯁꯛ ꯅꯩꯕ ꯇꯥꯟꯅꯁꯦ꯫ ꯅꯨꯄꯥ ꯀꯌꯥꯅ ꯄ꯭ꯔꯄꯣꯁ ꯇꯧꯔꯛꯀꯦꯗꯣ ꯇꯣꯇꯦꯜ ꯇꯧꯔꯣ꯫ ꯑꯩꯁꯨꯅꯦ, ꯁꯣꯝꯗ ꯑꯝꯇ ꯇꯤꯟꯁꯤꯜꯂꯝꯈꯤꯒꯦ꯫ ꯑꯣꯈꯥꯛ ꯌꯥꯝꯕꯅꯤꯅ ꯀꯥꯎꯔꯦꯕ꯫" "ꯚꯦꯝꯄꯤꯌꯔ ꯃꯥꯟꯕꯧ, ꯑꯗꯨꯁꯨ ꯅꯣ ꯃꯦꯀꯞꯇ꯫" "ꯅꯨꯄꯥꯅ ꯚꯦꯝꯄꯤꯌꯔ ꯃꯥꯜꯂꯕ ꯍꯥꯏꯁꯦ ꯁ꯭ꯋꯥꯏꯗꯅꯦ ꯋꯥ ꯂꯣꯏꯔꯕꯅꯤ꯫ ꯐꯖꯕꯒꯤꯅꯦ ꯈꯝ ꯊꯦꯡꯂꯕꯅꯤ꯫" "ꯍꯣꯏ, ꯍꯣꯏ꯫" "ꯑꯗꯣ, ꯆꯦꯆꯦ, ꯗ꯭ꯔꯦꯁ ꯄꯣꯠ ꯀꯥꯞꯄ ꯈꯤꯇ ꯂꯩꯔꯛꯑꯣ꯫ ꯑꯩꯅ ꯁꯤꯝꯄꯜ ꯗ꯭ꯔꯦꯁ ꯍꯥꯞꯄꯁꯤꯗ ꯃꯤꯅ ꯎꯁꯤꯠꯇ꯭ꯔꯦ꯫ ꯑꯝꯇ ꯅꯩꯒꯦ ꯍꯟꯗꯛꯇꯤ꯫" "ꯑꯁ, ꯑꯁ, ꯋꯥꯔꯤꯒꯗꯤ꯫ ꯂꯩꯊꯣꯛꯑꯒ ꯂꯣꯏꯔꯦ ꯀꯩꯅꯣ, ꯏꯎꯄꯥꯒꯤꯕꯣ꯫" "ꯄꯩꯁꯥꯒꯤ ꯋꯥꯗꯤꯅꯦ, ꯀꯩꯝ ꯈꯜꯂꯨꯅꯨ꯫ ꯄꯥꯕꯨꯡꯇꯣꯟꯗꯩ ꯂꯧ꯫" "ꯑꯦ, ꯑꯩꯗꯤꯅꯦ, ꯄꯩꯁꯥꯒ ꯍꯟꯖꯤꯜꯂꯛꯇ꯭ꯔꯗꯤ ꯌꯥꯔꯣꯏꯍꯦ꯫" "ꯑꯣꯏ, ꯑꯩꯒꯤ ꯑꯕꯣꯛꯀꯤ ꯃꯄꯥꯝꯗꯅꯤ ꯂꯩꯔꯤꯗꯣ꯫ ꯃꯔꯜꯗꯣ ꯑꯩꯒꯤꯁꯨ ꯌꯥꯎꯔꯤꯕꯅꯤ꯫" "ꯄꯥꯕꯨꯡꯒꯤ ꯌꯨꯝꯗꯅꯤ ꯂꯩꯔꯤꯗꯣ꯫ ꯑꯩꯈꯣꯏꯒꯤꯁꯨ ꯏꯔꯟ ꯌꯥꯎꯔꯤꯕꯅꯤ꯫ ꯀꯥꯎꯔꯕꯣ?" "ꯆꯠꯂꯣ ꯑꯥꯗ꯫ ꯅꯨꯄꯥꯁꯦ ꯑꯩꯗꯪꯅꯤ꯫ ꯅꯪꯒ ꯑꯩꯈꯣꯏ ꯂꯤꯅꯥꯒꯗꯤꯅꯦ ꯅꯌꯨꯝ ꯄꯥꯟꯈꯤꯗꯣꯏꯁꯤꯗꯤ꯫" "ꯍꯩꯃꯥ, ꯂꯤꯅꯥ ꯄꯜꯂꯒ ꯅꯤꯡꯁꯤꯡꯉꯛꯑꯦ꯫ ꯄꯥꯕꯨꯡꯆꯧꯗꯣ ꯍꯟꯗꯛ ꯑꯟꯇꯤꯒ ꯂꯥꯛꯀꯅꯤ ꯍꯥꯏꯕꯅꯤ꯫ ꯂꯤꯅꯥꯗꯣ ꯍꯟꯗꯛꯇꯤ ꯕꯔꯊꯗꯦꯗꯣ ꯁꯤꯗ ꯑꯣꯏꯅ ꯇꯧꯔꯁꯦ ꯍꯥꯏꯈꯤꯕꯅꯤ꯫" "ꯑꯁ, ꯆꯥꯛꯏꯗ꯫ ꯑꯩꯗꯤ ꯌꯥꯎꯕ ꯐꯪꯉꯔꯣꯏ꯫ ꯑꯩꯈꯣꯏ ꯂꯤꯅꯥ ꯆꯍꯤ 9 ꯁꯨꯗꯣꯏ ꯑꯣꯏꯔꯝꯅꯤꯅꯦ꯫" "ꯁꯨꯗꯣꯏꯅꯤ꯫ ꯄꯥꯕꯨꯡꯆꯧꯒ ꯆꯞ ꯃꯥꯟꯅꯩ꯫ ꯅꯨꯄꯤ ꯑꯣꯏꯖꯔꯁꯨ ꯋꯥ ꯀꯌꯥ ꯉꯥꯡꯒꯟꯗꯦ꯫" "ꯑꯗꯨꯕꯨꯗꯤ ꯀꯩꯅꯣ, ꯍꯨꯏꯅ ꯍꯨꯏ, ꯍꯧꯗꯣꯡꯅ ꯍꯧꯗꯣꯡ, ꯀꯩꯅꯕꯨ ꯇꯣꯞꯄ ꯄꯣꯛꯄ꯭ꯔꯅ ꯍꯥꯏꯅꯩꯗꯨꯅꯤ꯫ ꯑꯩꯁꯨꯅꯦ, ꯈꯗꯥꯡ ꯂꯤꯡꯉꯤꯁꯦ ꯄꯟꯊꯧ ꯂꯧꯔꯤꯕꯅꯤ꯫" "ꯄꯥꯕꯨꯡꯌꯥꯏꯒꯤ ꯅꯨꯄꯥ ꯊꯣꯛꯄ, ꯊꯧꯅꯥ ꯂꯩꯕ, ꯅꯨꯄꯤꯗ ꯆꯒꯠ ꯆꯒꯠ ꯇꯧꯗꯕ, ꯅꯤꯁꯥ ꯆꯥꯗꯕ, ꯑꯗꯨꯒꯨꯝꯕ ꯑꯐꯕꯗꯨ ꯂꯧ꯫ ꯈꯗꯥꯡ ꯂꯧꯗꯣꯏ ꯁꯔꯨꯛ꯫" "ꯑꯃ ꯂꯧꯕꯤꯔꯤꯁꯦ ꯐꯔꯕꯅꯤ꯫" "ꯅꯪꯁꯤꯗꯤ꯫ ꯐꯔꯦ, ꯊꯝꯃꯒꯦꯀꯣ꯫ ꯗ꯭ꯔꯦꯁ ꯑꯅꯩꯕ ꯂꯩꯊꯔꯛꯂꯒꯦ, ꯑꯗꯨꯒ ꯅꯩꯔꯣ꯫" "ꯑꯣꯀꯦ ꯁꯤꯁꯇꯔ, ꯕꯥꯏ꯫" "ꯕꯥꯏ꯫" ꯃꯁꯤꯟ ꯃꯧꯄ꯭ꯋꯥꯗꯨ ꯐꯣꯟ ꯊꯝꯅꯈ꯭ꯔꯦ꯫ ꯁꯅꯥꯒꯤ ꯃꯕꯨꯡ ꯑꯃꯈꯛ ꯂꯩꯖꯕꯗꯨ ꯕ꯭ꯂꯗ ꯀꯦꯟꯁꯔꯗ ꯂꯩꯈꯤꯗ꯭ꯔꯦ꯫ ꯅꯨꯄꯤꯁꯨ ꯊꯤꯗꯕꯅꯤꯅ ꯆꯥꯎꯔꯕ ꯌꯨꯝꯗꯣ ꯌꯣꯟꯊꯣꯛꯄ ꯅꯨꯡꯉꯥꯏꯇꯦ ꯍꯥꯏꯗꯨꯅ ꯁꯅꯥꯒꯤ ꯃꯁꯨ ꯐꯥꯏꯕꯣꯛ ꯑꯍꯨꯝꯒꯤ ꯑꯇꯣꯝꯕ ꯏꯔꯤꯛ ꯑꯃꯗꯤ ꯃꯥꯒꯤ ꯅꯨꯄꯤ ꯑꯉꯥꯡ ꯄꯨꯟꯅ ꯆꯍꯤ 7ꯀꯤ ꯃꯃꯥꯡꯗ ꯅ꯭ꯌꯨ ꯌꯣꯔꯛꯇ ꯂꯩꯈ꯭ꯔꯕꯅꯤ꯫ ꯃꯆꯥꯅꯨꯄꯥ ꯑꯍꯜ ꯂꯤꯁꯨ ꯔꯨꯁꯤꯌꯥꯗ ꯏꯟꯗꯤꯌꯥ ꯃꯆꯥ ꯑꯍꯨꯝ ꯈꯜꯂꯛꯄꯗ ꯍꯣꯁꯄꯤꯇꯥꯜ ꯑꯆꯧꯕꯗꯨ ꯃꯥꯅ ꯂꯨꯆꯤꯡꯗꯨꯅ ꯐꯦꯃꯤꯂꯤ ꯄꯨꯟꯅ ꯂꯩꯈ꯭ꯔꯦ꯫ ꯃꯅꯤꯄꯨꯔꯗ ꯂꯩꯍꯧꯔꯤꯕꯁꯤ ꯖꯦꯀꯣꯕ, ꯃꯥꯒꯤ ꯅꯨꯄꯤ ꯑꯕꯦꯝ, ꯃꯆꯥꯅꯨꯄꯥ ꯖꯦꯛꯁꯟ ꯑꯃꯗꯤ ꯃꯙꯧ ꯇꯣꯝꯒ ꯁꯅꯥꯒꯅꯤ꯫ ꯑꯁꯨꯝꯅ ꯖꯦꯛꯁꯟꯒ ꯁꯣꯅꯤꯌꯥꯒ ꯍꯥꯏꯅꯈꯤꯕ ꯃꯇꯨꯡ ꯏꯟꯅ ꯍꯌꯦꯡ ꯎꯅꯅꯤ ꯍꯥꯏꯕꯗꯨ ꯅꯨꯄꯤꯗꯨꯗꯤ ꯑꯍꯤꯡꯒ ꯇꯨꯝꯕ ꯌꯥꯗ꯭ꯔꯦ꯫ ꯁꯣꯅꯤꯌꯥꯅ, "ꯍꯌꯦꯡꯅꯤꯀꯣ ꯊꯥꯅꯈꯤꯕ ꯃꯇꯝ, ꯋꯥꯅ ꯂꯦꯟꯗꯧꯔꯤꯗ ꯑꯍꯤꯡꯁꯦ, ꯂꯣꯏꯕ ꯅꯥꯏꯕ ꯑꯍꯤꯡꯁꯦ꯫ ꯄꯨꯡꯐꯝ ꯂꯦꯡꯈꯤꯗꯔꯦ ꯉꯁꯤꯗꯤ, ꯍꯌꯦꯡꯅꯤꯀꯣ, ꯂꯥ ꯂꯥ ꯂꯥ꯫ ꯁꯣꯅꯤꯌꯥꯒꯤ ꯃꯃꯥꯅ, "ꯍꯦ, ꯉꯥꯎꯔꯕ꯭ꯔꯣ? ꯄꯨꯡ 11 ꯇꯥꯔꯀꯥꯟꯁꯤꯗ ꯏꯁꯩ ꯑꯗꯨꯛ ꯀꯟꯅ ꯁꯛꯂꯛꯏꯗꯨꯕꯣ? ꯏꯔꯥꯡ ꯌꯥꯝ ꯇꯧꯅꯨꯀꯣ꯫ ꯏꯃꯥ ꯅꯨꯡꯁꯤꯕꯤ, ꯅꯌꯥ ꯀ꯭ꯔꯣꯔꯄꯇꯤꯅꯤ ꯍꯌꯦꯡ ꯎꯅꯗꯣꯏꯁꯦ꯫ ꯀꯔꯣꯔꯄꯇꯤ꯫ ꯅꯪ ꯍꯦꯛꯇ ꯈꯪꯂꯕ꯭ꯔꯣ? ꯍꯥ? ꯀꯔꯣꯔꯄꯇꯤꯅꯤ ꯍꯥꯏꯕꯗꯨ ꯅꯪ ꯍꯦꯛꯇ ꯈꯪꯂꯕ꯭ꯔꯥ ꯍꯥꯏꯕꯅꯤꯗ?" "ꯏꯃꯥ, ꯑꯩꯕꯨ ꯌꯥꯝ ꯄꯪꯕ ꯑꯣꯏꯅ ꯎꯕꯤꯔꯕ꯭ꯔꯣ? ꯃꯇꯝ ꯑꯃꯒꯤ IAS officer ꯇꯣꯝ ꯑꯥꯔꯀꯦꯗꯣ, ꯑꯗꯨꯒꯤ ꯃꯆꯥꯅꯨꯄꯥ ꯐꯥꯏꯕꯣꯛ ꯑꯍꯨꯝ ꯄꯣꯛꯄ ꯌꯥꯏꯃꯗꯣ, ꯄꯩꯁꯥ ꯅꯝꯊꯤꯉꯩ ꯄꯥꯏꯕꯗꯣ, ꯑꯗꯨꯒꯤ ꯅꯥꯏꯇꯣꯝ ꯄꯣꯛꯆꯕ ꯖꯦꯛꯁꯟ ꯍꯥꯏꯗꯨꯒꯅꯤ ꯅꯆꯥꯒ ꯀꯣꯏꯅꯩꯁꯦ꯫" "ꯑꯣ, ꯖꯦꯀꯣꯕꯀꯤ ꯃꯆꯥꯅꯨꯄꯥ ꯑꯣꯏꯔꯦ꯫ ꯐꯖꯕꯅꯤꯀꯣ ꯃꯇꯝ ꯑꯃꯗ ꯖꯦꯀꯣꯕꯇꯣ꯫" ꯁꯣꯅꯤꯌꯥꯅ, "ꯏꯃꯥ ꯈꯪꯅꯕ꯭ꯔꯣ?" "ꯈꯪꯗ꯭ꯔꯗꯤ ꯀꯩꯅꯣ, ꯃꯅꯤꯄꯨꯔꯗ ꯃꯈꯣꯏ ꯃꯆꯤꯟ ꯃꯅꯥꯎ ꯑꯍꯨꯝ ꯈꯪꯗ꯭ꯔꯕ ꯃꯤꯗꯨꯗꯤꯅꯦ, ꯃꯇꯝꯗꯨꯒꯤ ꯒꯙꯥꯅꯤ꯫ ꯀꯣꯏꯌꯨ ꯏꯆꯥꯁꯤꯗꯤ, ꯆꯦꯟꯒꯦ ꯍꯥꯏꯔꯒ ꯀꯣꯛ ꯍꯦꯛ ꯆꯦꯟꯈꯣ, ꯏꯃꯥꯅ ꯌꯥꯏ꯫" "ꯌꯥꯍꯨ! ꯆꯦꯟꯈ꯭ꯔꯒꯦ, ꯏꯃꯥ, ꯑꯁꯦꯡꯕꯩ ꯆꯦꯟꯈ꯭ꯔꯒꯦ꯫" ꯂꯛꯖꯔꯤ ꯄꯥꯝꯕ ꯃꯃꯥ ꯃꯆꯥꯗꯨ ꯑꯁꯥꯗꯤ ꯆꯥꯎꯈ꯭ꯔꯕꯣꯠꯅꯤ꯫ ꯂꯣꯏꯔꯦ, ꯑꯍꯤꯡꯒ ꯇꯨꯝꯗꯪꯈꯩ ꯋꯥꯊꯤ ꯁꯨꯅꯕꯗ ꯅꯣꯡꯉꯥꯜꯂꯦ꯫ ꯖꯦꯛꯁꯟꯗꯨ ꯒꯥꯔꯤ ꯑꯍꯟꯕ ꯂꯩꯔꯦ ꯍꯥꯏꯈꯤꯕꯅꯤꯅ, ꯂꯩꯔꯤꯕ ꯃꯌꯥꯝꯗꯨ ꯍꯜꯂꯁꯨ ꯍꯦꯛ ꯂꯩꯗ ꯉꯥꯏꯔꯤꯕꯗꯤ ꯃꯥꯜꯂꯣꯏꯗꯕꯅꯤꯅ ꯋꯥꯈꯜ ꯈꯜꯂꯦ꯫ ꯖꯦꯛꯁꯟꯅ, "ꯑꯩꯕꯨ ꯄꯥꯕꯨꯡꯒꯤ ꯀꯥꯔ ꯁꯣꯔꯨꯝꯗꯒꯤ ꯆꯠ ꯆꯠ ꯂꯥꯎꯕ ꯑꯃ ꯍꯨꯔꯥꯜꯂꯨꯁꯤꯔꯅꯦ? ꯑꯁ, ꯃꯊꯥ ꯌꯥꯝ ꯁꯥꯏꯗ꯫ ꯍꯩꯠ, ꯑꯩꯗꯤ ꯀꯥꯎꯕꯨ ꯀꯥꯎꯏꯅꯦ꯫ ꯄꯥꯕꯨꯡꯅ ꯏꯃꯥꯁꯤꯒꯤ ꯕꯥꯔꯗꯦꯗ ꯄꯤꯕ i20ꯗꯨ ꯄꯨꯔꯒꯦ꯫ ꯀꯥꯟꯗꯦ, ꯅꯤꯡꯉꯥꯏ ꯍꯧꯔꯒꯦ꯫" ꯐꯃꯨꯡꯗꯒꯤ ꯈꯟꯕ ꯌꯥꯕ ꯋꯥꯈꯜ ꯈꯜꯂꯒ ꯃꯃꯥꯁꯤꯗ ꯅꯤꯡꯉꯥꯏ ꯇꯧꯕ ꯍꯧꯒꯠꯈ꯭ꯔꯦ꯫ ꯑꯁꯨꯛ ꯀꯨꯏꯕ ꯃꯇꯝꯁꯤ ꯅꯣꯡꯃꯇ ꯃꯃꯥ ꯑꯕꯦꯝꯅ "ꯑꯗꯨ ꯄꯥꯝꯃꯤ, ꯑꯗꯨ ꯂꯩꯕꯤꯌꯨ, ꯑꯗꯥ ꯆꯥꯒꯦ" ꯁꯨꯡꯍꯥꯏ ꯍꯥꯏꯖꯔꯛꯇꯦ꯫ ꯆꯝꯂꯕ ꯑꯕꯦꯝꯒꯤ ꯃꯇꯧꯗꯨꯗ ꯍꯟꯗꯛꯇꯤ ꯖꯦꯀꯣꯕꯅ ꯅꯨꯡꯁꯤꯅ ꯕꯔꯊꯗꯦꯒꯤ ꯒꯤꯐ ꯑꯣꯏꯅ i20ꯗꯨ ꯂꯩꯕꯤꯕꯅꯤ꯫ ꯒꯥꯔꯤ ꯑꯆꯧꯕꯗꯤ ꯑꯇꯥꯡ ꯑꯇꯥꯡꯕ ꯌꯥꯝ ꯂꯩ, ꯑꯗꯨꯕꯨ ꯑꯕꯦꯝꯗꯤ ꯂꯛꯖꯔꯤ ꯄꯥꯝꯖꯗꯕꯅꯤꯅ ꯑꯍꯣꯡꯕ ꯀꯥꯔꯗꯨ ꯂꯩꯕꯤꯕꯅꯤ꯫ ꯄꯩꯁꯥ ꯄꯥꯏꯕ ꯃꯈꯣꯏꯗꯗꯤ ꯃꯗꯨ ꯀꯩꯁꯨ ꯅꯠꯇꯦ꯫ ꯄꯩꯁꯥ ꯐꯅ ꯄꯥꯏꯗꯨꯅꯁꯨ ꯖꯦꯀꯣꯕꯅ ꯖꯦꯛꯁꯟꯗ ꯃꯔꯝ ꯆꯥꯗ꯭ꯔꯗꯤ ꯂꯨꯄꯥ 1 ꯐꯥꯎ ꯄꯤꯗꯦ꯫ ꯑꯄꯥꯝꯕꯗꯨ ꯃꯄꯥꯕꯨꯡꯒ ꯆꯠꯂꯒ ꯍꯦꯛꯇ ꯂꯩ꯫ ꯖꯦꯛꯁꯟꯅ, "ꯃꯣꯝ! ꯃꯣꯝ! ꯍꯣ ꯃꯣꯝ ꯅꯨꯡꯁꯤꯕꯤ! ꯐꯖꯕꯤꯒꯤ ꯃꯆꯥ ꯐꯖꯇꯣꯟ! ꯐꯖꯔꯦ! ꯑꯕꯣꯛ ꯐꯖꯕꯤꯒꯤ ꯃꯆꯥ ꯐꯖꯇꯣꯟ! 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 ꯑꯩꯒꯤ ꯐꯖꯇꯣꯟ!" ꯀꯥꯏ ꯂꯩꯔꯨꯒꯦ ꯇꯧꯏꯁꯤꯕꯨ? ꯏꯁꯩ ꯁꯛ ꯁꯛꯇꯅ ꯃꯃꯥꯁꯤꯕꯨ ꯀꯣꯏꯂꯥꯎ ꯂꯥꯎꯉꯩ ꯀꯧꯔꯦ꯫ ꯃꯙꯧꯅ ꯃꯥꯒꯤ ꯃꯇꯧꯗꯨꯗ, "ꯖꯦꯛ, ꯀꯩꯗꯧꯔꯦ? ꯅꯣꯡ ꯉꯥꯟꯕꯒ ꯂꯥꯎꯕꯒ ꯈꯣꯡꯕꯒ꯫ ꯅꯃꯥꯁꯤꯗꯨ ꯙꯨꯛ ꯊꯥꯔꯤꯕꯅꯤꯅꯦ ꯅꯪꯕꯣ꯫ ꯙꯣ, ꯉꯁꯤꯗꯤ ꯑꯩ ꯏꯃꯥꯟꯅꯕ ꯃꯌꯥꯝ ꯆꯥꯛ ꯆꯥꯅꯅꯤ ꯍꯥꯏꯒꯦ ꯇꯧꯕꯅꯤ꯫" "ꯑꯗꯨꯕꯨꯕ, ꯅꯃꯥꯁꯤꯗ ꯍꯥꯏꯗ꯭ꯔꯁꯨ ꯅꯄꯥꯕꯨꯡꯅ ꯊꯕꯛ ꯆꯠꯊꯣꯛꯇ꯭ꯔꯤꯉꯩꯁꯤꯗ ꯍꯥꯏꯍꯧꯔꯣꯗꯅ꯫ ꯍꯣꯔꯦꯟꯅꯦ, ꯅꯄꯥꯕꯨꯡ ꯆꯠꯈ꯭ꯔꯒ ꯅꯪꯒꯤ ꯅꯤꯡꯉꯥꯏꯗꯨ ꯇꯧꯔꯛꯀꯅꯨꯀꯣ꯫ ꯅꯄꯥꯕꯨꯡꯒꯤ ꯑꯌꯥꯕ ꯌꯥꯎꯗ꯭ꯔꯗꯤ ꯂꯨꯄꯥ 1 ꯐꯥꯎ ꯄꯤꯔꯣꯏ ꯍꯥꯏꯍꯧꯔꯤꯁꯤꯅꯤ꯫" ꯑꯁ, IASꯅꯤꯅꯅꯦ, ꯀꯣꯛꯇꯤ ꯈꯨꯏꯔ ꯐꯥꯎ ꯑꯗꯨꯝ ꯇꯦꯝꯄꯔꯦꯆꯔ ꯋꯥꯡꯉꯤ꯫ ꯄꯦꯟꯖꯩ ꯍꯥꯏꯁꯤꯅꯦ ꯑꯩꯗꯤ꯫ ꯑꯕꯦꯝꯅ, "ꯖꯦꯛ, ꯉꯁꯤꯗꯤ ꯅꯣꯏ ꯄꯥꯕꯨꯡꯅ ꯍꯣꯝ ꯆꯠꯁꯦ ꯍꯥꯏꯕꯅꯤꯀꯣ꯫ ꯍꯣꯝꯒꯤ ꯕꯣꯕꯣꯛ ꯍꯣꯏ ꯄꯨꯄꯨ ꯍꯣꯏꯅꯁꯨ ꯅꯪꯕꯨ ꯎꯅꯤꯡꯉꯦ ꯍꯥꯏꯔꯛꯄꯅꯤ꯫ ꯆꯥꯛꯇꯣ ꯑꯥꯗ ꯆꯥꯔꯣꯀꯣ꯫" "ꯀꯔꯤꯅꯣ? ꯅꯥꯞ ꯆꯥꯗꯕ ꯋꯥ ꯉꯥꯛꯇ꯫ ꯉꯁꯤꯗꯤ ꯌꯥꯔꯣꯏꯃꯤ, ꯐꯔꯛ ꯇꯥꯅꯦꯕ꯫ ꯍꯌꯦꯡ ꯆꯠꯀꯦ꯫ ꯉꯁꯤꯗꯤ ꯏꯃꯥꯟꯅꯕꯁꯤꯡꯒ ꯄꯥꯔꯇꯤ ꯂꯩ ꯍꯥꯏꯕ꯫" "ꯑꯗꯨꯗꯤ ꯅꯣꯏ ꯄꯥꯕꯨꯡꯗ ꯍꯥꯏꯍꯧꯔꯨꯔꯣ꯫" "ꯍꯣ, ꯉꯝꯖꯗ꯭ꯔꯦ꯫ ꯅꯣꯏꯗ ꯍꯥꯏꯔꯤꯁꯦ ꯆꯞ ꯃꯥꯟꯗ꯭ꯔꯣ?" ꯇꯣꯝꯅ, "ꯑꯩꯈꯣꯏꯗꯤ ꯅꯥ ꯄꯪꯉꯦ, ꯄꯋꯥꯔ ꯌꯥꯎꯗ꯭ꯔꯦ꯫ ꯄꯋꯥꯔ ꯄꯥꯏꯕ ꯃꯁꯦꯟꯅꯦ ꯍꯥꯏꯅꯍꯧꯔꯣ꯫ ꯏꯕꯦꯝꯃ, ꯄꯥꯕꯨꯡ ꯋꯥꯀꯤꯡ ꯑꯣꯏꯅ ꯊꯣꯛꯂꯨꯔꯒꯦ꯫ ꯀꯩ ꯀꯩ ꯏꯟꯖꯥꯡ ꯅꯥꯄꯤꯒꯁꯨ ꯌꯦꯡꯕꯤꯔꯛꯑꯒꯦꯀꯣ꯫" "ꯍꯣꯏ ꯄꯥꯕꯨꯡ꯫" ꯃꯙꯧ ꯊꯣꯛꯈꯤꯕꯒ ꯃꯃꯥꯁꯤꯒꯤ ꯃꯇꯨꯡ ꯀꯣꯏꯏꯟ ꯏꯟꯅꯩ꯫ ꯖꯦꯛꯁꯟꯅ, "ꯑꯩꯗꯤ ꯄꯥꯕꯨꯡꯗ ꯍꯥꯏꯕ ꯇꯜꯂꯦ ꯍꯥꯏꯁꯤꯅꯤ꯫ ꯂꯨꯄꯥ 2000ꯁꯨ ꯄꯤꯒꯗꯕꯅꯤ꯫ ꯏꯃꯥꯁꯤꯒꯤ i20ꯗꯣ ꯑꯗꯨꯁꯨ ꯄꯨꯗꯣꯏꯅꯤ꯫" ꯑꯕꯦꯝꯗꯨ ꯍꯣꯏ ꯃꯥꯏ ꯍꯥꯏꯗꯪꯈꯩ ꯆꯥꯛꯈꯨꯝꯗ ꯆꯥꯛ ꯊꯣꯡꯅꯕ ꯊꯧꯔꯥꯡ ꯇꯧꯔꯤ꯫ ꯖꯦꯛꯁꯟꯅ, "ꯑꯩꯗꯤ ꯍꯥꯏꯁꯤꯅꯤꯀꯣ, ꯄꯩꯁꯥ ꯄꯤꯗ꯭ꯔꯗꯤ ꯖꯟꯇ꯭ꯔꯔꯥ, ꯈꯨꯗꯣꯞꯂꯥ, ꯂꯤꯛꯁꯤꯔꯥ ꯑꯃ ꯀꯥꯏꯊꯣꯛꯅꯤ ꯍꯥꯏꯁꯤꯅꯤ꯫" ꯑꯃꯨꯛꯁꯨ ꯈꯨꯝꯗꯦ꯫ ꯃꯥꯒꯤ ꯇꯧꯐꯝ ꯊꯣꯛꯄ ꯊꯕꯛꯇꯨ ꯑꯗꯨꯝ ꯇꯧꯔꯤ꯫ "ꯃꯤꯔꯛ ꯇꯤꯜꯂꯅꯨ ꯍꯥꯏꯔꯣ? ꯅꯣꯏꯅ ꯑꯩꯁꯦ ꯑꯉꯥꯡ ꯑꯣꯏꯅ ꯎꯖꯔꯁꯨꯅꯦ, ꯑꯇꯣꯞꯄꯒꯤ ꯃꯤꯠꯇꯗꯤ ꯕꯔꯥꯋꯥꯂꯥ ꯑꯣꯜꯂꯕꯅꯤ꯫ ꯑꯩ ꯑꯉꯥꯡ ꯅꯠꯇ꯭ꯔꯦ, ꯆꯠꯅꯤ ꯍꯥꯏꯁꯤꯅꯤ꯫ ꯃꯣꯝ, ꯀꯣ, ꯄꯥꯕꯨꯡꯗ ꯍꯥꯏꯕꯤꯌꯣꯕ꯫ ꯃꯣꯝ, ꯃꯣꯝ, ꯑꯩꯗꯤ ꯍꯥꯏꯁꯤꯅꯤꯀꯣ, ꯆꯠꯇꯣꯏꯅꯤ꯫ ꯄꯂꯦꯝ, ꯑꯝꯇ ꯈꯨꯝꯃꯨꯗ꯫ ꯑꯝꯇ ꯍꯟꯗꯣꯛꯎꯀꯣ, ꯆꯥꯛ ꯑꯝꯇ ꯊꯣꯡꯒꯦ꯫ ꯅꯅꯥꯗꯣ ꯄꯪꯕ꯭ꯔꯣ? ꯑꯩꯅ ꯉꯁꯥꯏꯗꯩ ꯍꯥꯏꯔꯤꯁꯦ ꯈꯨꯝꯗ꯭ꯔꯤꯗꯣ꯫ ꯂꯧꯈꯠꯄ ꯌꯥꯕ ꯋꯥ ꯑꯝꯇꯁꯨ ꯉꯥꯡꯗꯦ꯫ ꯅꯪꯅ ꯍꯥꯏꯔꯤꯕ ꯃꯌꯥꯝꯗꯣ ꯑꯩ ꯇꯥꯅꯤꯡꯗꯤꯌꯦ꯫ ꯇꯥꯗꯕ ꯁꯨꯡꯌꯥ ꯌꯥꯔꯣꯏ꯫ ꯑꯩꯗꯤꯅꯦ, ꯁꯅꯥ ꯀꯥꯏꯊꯣꯛꯀꯅꯤ꯫ ꯂꯨꯄꯥ 2000 ꯈꯛ ꯄꯤꯌꯨ ꯍꯥꯏꯕꯁꯤꯗ ꯌꯥꯗ꯭ꯔꯗꯤ꯫ ꯀꯥꯏꯒꯦꯔꯥ, ꯀꯣꯠꯀꯦꯔꯥ, ꯅꯪꯅ ꯊꯣꯛꯄ ꯇꯧꯔꯨꯁꯣ꯫ ꯍꯌꯦꯡꯅꯦ, ꯅꯣꯏ ꯄꯥꯕꯨꯡꯅ ꯈꯪꯂꯛꯄꯗ ꯅꯪꯗꯅꯤ ꯅꯅꯝꯇ ꯇꯧꯕ, ꯑꯩ ꯅꯠꯇꯦ꯫ ꯗꯔꯀꯥꯔ ꯇꯥꯗꯦ, ꯏꯀꯨꯁꯤ꯫ ꯍꯣꯏꯅꯦ, ꯅꯀꯨꯁꯤꯔꯥ, ꯏꯀꯨꯁꯤꯔꯥ꯫ ꯊꯣꯛꯄꯤꯈ꯭ꯔꯣ, ꯆꯥꯛ ꯑꯝꯇ ꯊꯣꯡꯒꯦ꯫ ꯒꯥꯔꯤꯁꯨ ꯀꯥꯏ ꯂꯩꯍꯧꯒꯦ? ꯅꯣꯏ ꯗꯥꯔꯂꯤꯡꯅ ꯄꯤꯕ ꯒꯤꯐꯁꯦ ꯑꯝꯇ ꯊꯧꯕꯤꯒꯦ ꯍꯥꯏꯕ꯫ ꯑꯃꯨꯛꯇꯐꯥꯎ ꯊꯧꯗ꯭ꯔꯤꯕꯁꯦ꯫ ꯌꯥꯝ ꯂꯤꯛꯀꯅꯨ, ꯁꯨꯝ ꯆꯥꯖꯅꯤꯀꯣ꯫ ꯀꯣ ꯃꯥ, ꯀꯣ, ꯊꯧꯕꯤꯒꯦꯕ, ꯀꯣ꯫ ꯑꯕꯦꯝꯗꯨ ꯇꯟꯗꯅ ꯀꯤꯆꯟꯗꯒꯤ ꯊꯣꯔꯛꯏ꯫ ꯑꯗꯨꯁꯨ ꯁꯨꯔꯨ ꯁꯨꯔꯨ ꯅꯩꯉꯩ ꯑꯗꯨꯝ ꯇꯥꯟꯅꯔꯛꯏ꯫ ꯏꯃꯥꯁꯦ, ꯁꯣ ꯂꯧꯕ ꯆꯠꯂꯤꯔꯣ? ꯑꯗꯣ ꯄꯥꯕꯨꯡꯗ ꯍꯥꯏꯔꯨꯅꯨꯀꯣ꯫ ꯀꯣ, ꯀꯣ꯫ ꯑꯕꯦꯝꯗꯨ ꯃꯈꯣꯏꯒꯤ ꯀꯥꯗ ꯆꯠꯈ꯭ꯔꯦ꯫ ꯖꯦꯛꯁꯨ ꯊꯣꯡ ꯃꯔꯨꯝꯗ ꯂꯨꯝꯃꯒ ꯂꯩ꯫ ꯃꯃꯥꯅ ꯁꯣ ꯄꯤꯗꯧꯔꯦ ꯍꯥꯏꯗꯅ ꯅꯣꯛꯃꯤ ꯅꯣꯛꯃꯤꯒ ꯇꯧꯗꯅ ꯅꯨꯡꯉꯥꯏꯅ ꯂꯩꯔꯤ꯫ ꯑꯕꯦꯝꯅ, "ꯌꯥꯝꯕꯣ!" ꯖꯦꯀꯣꯕ, "ꯀꯩꯗꯧꯔꯦ?" ꯑꯕꯦꯝꯅ, "ꯑꯩ ꯅꯆꯥꯅꯨꯄꯥꯁꯦ ꯂꯥꯛꯅ ꯉꯝꯗ꯭ꯔꯦ꯫ 12ꯁꯦ ꯍꯣꯁꯇꯦꯜꯗ ꯊꯝꯈ꯭ꯔꯁꯦ꯫ ꯆꯥꯛꯀ ꯊꯣꯡꯐꯝ ꯈꯪꯗꯦ ꯍꯥꯏꯕ꯫" ꯖꯦꯛꯁꯟꯅ, "ꯑꯁ, ꯂꯣꯏꯕ ꯇꯥꯔꯦꯗꯅ꯫ ꯁꯤꯕ ꯇꯥꯔꯦ꯫ ꯑꯩꯁꯦ ꯂꯧꯔꯒꯦ꯫" ꯖꯦꯀꯣꯕ, "ꯀꯩꯗꯧꯔꯦ ꯑꯃꯨꯛ?" "ꯍꯣ, ꯃꯃꯥꯟꯅꯕꯒ ꯆꯥꯛ ꯆꯥꯅꯕ ꯂꯩ, ꯍꯣꯝꯗ ꯆꯠꯂꯣꯏ, ꯍꯌꯦꯡ ꯆꯠꯀꯅꯤ꯫ 2000ꯁꯨ ꯄꯤꯌꯨ, ꯑꯩꯒꯤ i20 ꯑꯍꯟꯕꯁꯦ ꯄꯨꯒꯦ, ꯁꯣ ꯄꯤꯌꯣꯅ ꯉꯥꯡꯕꯗꯅꯦ, ꯂꯣꯏꯔꯦ, ꯀꯣꯛꯀ ꯆꯤꯛꯑꯦ ꯑꯩ꯫" ꯖꯦꯀꯣꯕ, "ꯀꯧꯔꯛꯑꯣ ꯆꯠꯂꯣ꯫" ꯑꯕꯦꯝꯅ, "ꯍꯣꯏ꯫" ꯇꯁꯦꯡꯕꯗꯤ ꯖꯦꯀꯣꯕ ꯌꯥꯝꯅ ꯁꯥꯊꯤ꯫ ꯑꯕꯦꯝꯅ ꯀꯤꯅ ꯆꯠꯆꯩ, ꯋꯥ ꯂꯣꯠꯆꯗꯦ꯫ ꯂꯣꯠꯂꯨꯔꯒ ꯃꯄꯨꯔꯣꯏꯕꯅ ꯐꯨꯒꯗ꯭ꯔꯥ ꯆꯩꯒꯗ꯭ꯔꯥ ꯄꯥꯈꯠꯆꯩ꯫ ꯃꯥꯒꯤ ꯑꯌꯥꯕ ꯌꯥꯎꯗꯅ ꯃꯆꯥꯅ ꯍꯥꯏꯕ ꯋꯥ ꯏꯟꯖꯗꯦ꯫ ꯑꯕꯦꯝꯅ, "ꯖꯦꯛ! ꯖꯦꯛ! ꯅꯣꯏ ꯄꯥꯕꯨꯡꯅ ꯂꯥꯛꯑꯣꯌꯦ!" ꯃꯥꯒꯤ ꯀꯥꯒꯤ ꯊꯣꯡꯗꯨ ꯈꯤꯇꯪ ꯍꯥꯡꯗꯣꯛꯑꯒ ꯃꯀꯣꯛꯇꯨ ꯂꯩꯊꯣꯛꯑꯒ ꯍꯥꯏꯔꯛꯏ, "ꯑꯁ, ꯂꯣꯏꯔꯦ! ꯑꯩꯅ ꯃꯉꯣꯟꯗ ꯍꯥꯏꯔꯨꯅꯨ ꯍꯥꯏꯗ꯭ꯔꯣ? ꯆꯥꯛ ꯆꯥꯅꯕ ꯆꯠꯀꯦ ꯍꯥꯏꯕꯅꯤ꯫ ꯅꯝꯕꯔ 4 ꯀꯥꯞꯄꯨꯒꯦ ꯍꯥꯏꯕ꯭ꯔꯣ? ꯄꯥꯎꯒꯁꯦ ꯁꯠ ꯂꯥꯎ ꯇꯝꯃꯦꯃꯤ꯫ ꯍꯩ, ꯄꯥꯎꯗꯝ ꯁꯒꯣꯜ, ꯆꯠꯂꯣ꯫ ꯑꯩꯅꯦ ꯅꯝꯕꯔ 2 ꯇꯧꯍꯧꯔꯤ ꯍꯥꯏꯔꯨꯆꯣ꯫ ꯑꯩꯗ ꯁꯤꯖꯅꯤꯡꯉꯦꯗ ꯑꯋꯣꯏꯕ꯫" ꯁꯩꯔꯦꯡ ꯊꯤꯔꯝꯃꯒ ꯊꯣꯡꯗꯨ ꯒꯝ ꯊꯤꯡꯖꯤꯟꯈ꯭ꯔꯦ꯫ ꯑꯕꯦꯝꯅ, "ꯄꯦꯜꯂꯦꯗꯀꯣ ꯑꯩꯗꯤ ꯃꯣꯏ ꯃꯄꯥ ꯃꯆꯥꯁꯦ꯫" ꯑꯕꯦꯝ ꯑꯃꯨꯛ ꯀꯥꯗ ꯆꯪꯉꯛꯏ꯫ "ꯑꯣ, ꯑꯩ ꯉꯝꯗ꯭ꯔꯦ ꯀꯧꯕ꯫ ꯌꯥꯝꯕꯨꯡ ꯑꯝꯇ ꯀꯧꯕꯤꯔꯨꯆꯣ꯫ ꯄꯥꯕꯨꯡ ꯋꯥꯀꯤꯡ ꯆꯠꯈꯤꯕꯗꯣ ꯍꯜꯂꯛꯑꯅꯤ, ꯆꯥꯛ ꯊꯣꯡꯂꯨꯈꯤꯒꯦ꯫ ꯅꯣꯏ ꯅꯄꯥꯝꯆꯥ ꯑꯣꯏꯅ ꯉꯥꯡꯅꯧꯔꯣ꯫" ꯑꯕꯦꯝꯗꯨ ꯃꯈꯥꯗ ꯆꯥꯛ ꯊꯣꯡꯕ ꯀꯨꯝꯊꯈ꯭ꯔꯦ꯫ ꯖꯦꯀꯣꯕꯇꯨ ꯃꯆꯥꯅꯨꯄꯥꯒꯤ ꯔꯨꯝꯗ ꯂꯥꯛꯏ꯫ ꯖꯦꯀꯣꯕꯅ, "ꯖꯦꯛ! ꯖꯦꯛ! ꯇꯥꯕ꯭ꯔꯣ?" ꯖꯦꯛꯁꯟ, "ꯇꯥꯏ, ꯍꯥꯏꯔꯣ꯫" "ꯊꯣꯡꯁꯦ ꯍꯥꯡꯉꯣ꯫" "ꯑꯣ, ꯍꯥꯡꯗ꯭ꯔꯁꯨ ꯇꯥꯏ, ꯑꯗꯨꯝ ꯍꯥꯏꯔꯣ꯫" "ꯁꯛ ꯁꯛ ꯎꯅꯔꯒꯅꯦ ꯋꯥꯔꯤ ꯁꯥꯁꯤ꯫" "ꯍꯣꯏ, ꯌꯦꯡꯖꯅꯤꯡꯗ꯭ꯔꯦ, ꯌꯣꯡ ꯍꯅꯨꯕꯧ꯫ ꯑꯩꯒꯤ ꯐꯖꯕꯁꯤ ꯎꯔꯒ ꯀꯂꯛꯇꯅ ꯐꯨꯗꯣꯏꯗꯣ ꯈꯪꯖꯔꯦ꯫ ꯌꯣꯡ ꯇꯥ ꯇꯧꯔꯅꯨ꯫ ꯆꯥꯛ ꯆꯥꯅꯕꯕꯨ 2000 ꯈꯥꯏꯅꯕ꯭ꯔꯣ? ꯅꯃꯥꯁꯤꯒꯤ ꯒꯥꯔꯤ ꯅꯠꯇ꯭ꯔꯁꯨ ꯀꯀꯥ ꯇꯣꯝꯕꯗ ꯊꯤꯜꯍꯟꯒꯦꯔꯥ, ꯅꯪꯒꯤ ꯕꯥꯏꯛꯇ ꯆꯠꯀꯦꯔꯥ ꯆꯠꯂꯨ꯫ ꯅꯃꯥꯁꯤꯗꯅꯦ ꯂꯨꯄꯥ 500 ꯄꯤꯔꯝꯒꯦ꯫" ꯖꯦꯀꯣꯕꯇꯨ ꯃꯆꯥꯒꯤ ꯃꯔꯩ ꯈꯪꯕꯅꯤꯅ ꯑꯣꯏꯔꯔꯣꯏ ꯈꯪꯗꯅ ꯊꯣꯛꯈ꯭ꯔꯦ꯫ ꯉꯥꯏꯍꯥꯛ ꯂꯩꯔꯒ ꯖꯦꯀꯣꯕꯁꯨ ꯍꯣꯝꯗ ꯆꯠꯈ꯭ꯔꯦ꯫ ꯁꯟꯗꯦ ꯈꯨꯗꯤꯡꯒꯤ ꯍꯣꯝꯗ ꯆꯠꯂꯤ꯫ ꯑꯇꯩ ꯃꯇꯝꯗꯅ ꯃꯥꯒꯤ ꯕꯤꯒ ꯃꯣꯜꯗ ꯆꯠꯂꯒ ꯍꯜꯂꯛꯑꯒ ꯒꯥꯔꯤꯒꯤ ꯁꯣꯔꯨꯝꯗ ꯑꯃꯨꯛ ꯆꯠ, ꯍꯣꯁꯄꯤꯇꯥꯜꯁꯨ ꯃꯗꯧꯅ ꯊꯝꯕꯤꯔꯝꯕꯅꯤꯅ ꯃꯥꯅ ꯌꯦꯡꯁꯤꯜꯍꯧꯔꯦ꯫ ꯂꯤꯁꯨ ꯃꯈꯣꯏꯒꯤ ꯍꯣꯁꯄꯤꯇꯥꯜꯗꯨ ꯊꯥꯗꯣꯛꯅꯤꯡꯗꯕꯅꯤ, ꯑꯗꯨꯕꯨ ꯁꯤꯗꯗꯤ ꯃꯌꯥꯝꯅ ꯌꯦꯡꯁꯤꯟꯕ ꯌꯥꯏ ꯍꯥꯏꯗꯨꯅ ꯔꯁꯤꯌꯥꯗ ꯊꯥꯈꯤꯕꯅꯤ꯫ ꯉꯥꯏꯍꯥꯛ ꯂꯩꯔꯒ ꯖꯦꯛꯁꯟꯗꯨ ꯃꯃꯥꯒꯤ ꯎꯄꯨꯁꯤꯡꯗ ꯒꯥꯔꯤ ꯁꯣ ꯊꯤꯕ ꯌꯥꯕ ꯊꯤꯔꯦ, ꯐꯪꯗ꯭ꯔꯦ꯫ ꯃꯃꯩꯊꯪꯗ ꯃꯄꯥꯒꯤ ꯎꯄꯨꯗꯨ ꯌꯦꯡꯕꯗ ꯒꯥꯔꯤ ꯑꯆꯧꯕꯁꯤꯡꯒꯤ ꯁꯣ ꯅꯤꯄꯥꯟꯃꯨꯛ ꯂꯩꯕꯗꯨ ꯄꯨꯂꯞ ꯄꯨꯔꯒ ꯇꯨꯃꯤꯟꯅ ꯊꯣꯔꯛꯏ꯫ ꯃꯃꯥꯒꯤ ꯕꯦꯒꯇꯒꯤ 2Kꯁꯨ ꯁꯠꯈ꯭ꯔꯦ꯫ ꯃꯤꯒꯤ ꯃꯃꯥꯡꯗꯅ ꯍꯦꯔꯣ ꯁꯥꯗꯧꯔꯤꯕꯅꯤ꯫ ꯌꯨꯝꯗꯅ ꯅꯤꯡꯉꯥꯏ ꯇꯧꯕ ꯌꯥꯕ ꯇꯧꯔꯒ ꯎꯄꯥꯏ ꯂꯩꯔꯛꯇ꯭ꯔꯕ ꯃꯇꯝꯗꯅ ꯍꯨꯔꯥꯟꯕꯒꯤ ꯊꯕꯛ ꯅꯠꯇ꯭ꯔꯗꯤ ꯎꯄꯥꯏ ꯂꯩꯇꯦ꯫ ꯒꯥꯔꯤ ꯁꯣꯗꯨ ꯃꯊꯪ ꯃꯊꯪ ꯌꯦꯡꯂꯒ ꯑꯣꯔꯤꯗꯨ ꯐꯪꯂꯀꯥꯟꯗ ꯍꯔꯥꯎꯗꯨꯅ ꯊꯧꯗꯣꯛꯈ꯭ꯔꯦ꯫ ꯁꯣꯒꯩꯁꯨ ꯂꯣꯏꯅ ꯄꯨꯈ꯭ꯔꯦ꯫ ꯐꯣꯟꯗ ꯖꯦꯛꯁꯟ, "ꯍꯜꯂꯣ꯫" ꯁꯣꯅꯤꯌꯥꯅ, "ꯂꯥꯛꯇ꯭ꯔꯤꯕꯣ?" "ꯂꯥꯛꯑꯦ, ꯂꯝꯕꯤꯗ ꯂꯩꯔꯦ꯫" "ꯅꯨꯄꯥ ꯅꯪꯅ ꯉꯥꯏꯗꯧꯗ ꯅꯨꯄꯤ ꯑꯩꯅ ꯉꯥꯏꯕꯤꯔꯦꯅꯦ꯫" "ꯅꯪꯉꯣꯟꯗ ꯀꯅꯥꯅ ꯉꯥꯏꯕꯤꯌꯨ ꯍꯥꯏꯒꯦ?" "ꯅꯪꯍꯧꯔꯔꯣꯏ ꯃꯇꯥꯒꯨꯝ, ꯅꯌꯨꯝꯗ ꯑꯗꯨꯝ ꯂꯩꯔꯝꯃꯨ ꯌꯥꯗ꯭ꯔꯣ? ꯑꯩꯅ ꯌꯧꯔꯛꯑꯒ ꯍꯥꯏꯔꯛꯇꯧ ꯂꯩꯔꯁꯤꯗ꯫ ꯄꯨꯡꯁꯨ 10:30 ꯇꯥꯗ ꯉꯥꯏꯔꯤ꯫" "ꯍꯣ, ꯅꯨꯡꯁꯤꯕ ꯁꯛꯇꯣ ꯎꯅꯤꯡꯕꯅ ꯂꯣꯏꯔꯦ꯫" ꯖꯦꯛꯁꯟꯒꯤ ꯋꯥꯈꯜꯗ ꯑꯁꯨꯝꯅ ꯈꯜꯂꯦ, "ꯏꯁ, ꯁꯛ ꯀꯥꯏ, ꯀꯥꯔ ꯅꯠꯇꯕ, ꯅꯣꯛꯄꯨ ꯅꯣꯛꯆꯅꯤꯡꯉꯤꯗ꯫ ꯍꯣ ꯍꯣ, ꯏꯁꯤꯕꯤ, ꯅꯣꯏ ꯁꯥꯏ ꯌꯧꯔꯛꯇꯣꯔꯦ, ꯉꯥꯛꯇꯪ ꯉꯥꯏꯔꯝꯃꯨꯀꯣ, ꯊꯝꯃꯣ ꯊꯝꯃꯣ꯫" ꯃꯤꯅꯤꯠ 5 ꯐꯥꯗꯦ, ꯌꯧꯔꯛꯑꯦ꯫ ꯅꯨꯄꯤꯗꯨ ꯃꯨꯛꯈꯥꯏꯔꯒ ꯃꯥꯒꯤ ꯅꯨꯄꯥꯗꯤ ꯀꯥꯔ ꯁꯦꯠ ꯁꯦꯠ ꯂꯥꯎꯕ ꯑꯃ ꯊꯧꯔꯕꯅꯤꯅ ꯁꯝꯒꯥꯗꯨ ꯐꯦꯠ ꯐꯦꯠ ꯍꯥꯏꯔꯒ ꯃꯅꯤꯡ ꯈꯨꯇꯦꯛꯇꯨꯒ ꯊꯦꯛ ꯊꯦꯛꯇꯅ ꯒꯥꯔꯤꯗ ꯀꯥꯈꯠꯈ꯭ꯔꯦ꯫ ꯖꯦꯛꯁꯟꯅ, "ꯅꯩꯔꯦ ꯀꯩꯅꯣ, ꯗ꯭ꯔꯦꯁꯇꯤ ꯑꯩꯒꯤ ꯐꯦꯚꯣꯔꯥꯏꯠꯅꯤ꯫ ꯖꯥꯂꯤꯒꯤ tops, jeans half pant, red hair, orange sleeve, pointed꯫ ꯑꯁ, ꯄꯣꯠ ꯀꯥꯞꯄꯦꯍꯦ꯫" ꯁꯣꯅꯤꯌꯥꯅ, "ꯑꯩꯅ ꯍꯥꯏꯗ꯭ꯔꯣ, ꯅꯩꯔꯛꯀꯅꯤꯅ? ꯅꯪ ꯉꯥꯎꯍꯟꯒꯦ ꯇꯧꯕꯅꯤ꯫" ꯖꯦꯛꯁꯟꯅ, "ꯉꯥꯎꯔꯦ, ꯉꯥꯎꯔꯦ꯫ ꯑꯩꯗꯤꯅꯦ, ꯄꯨꯡꯉꯥꯎ ꯉꯥꯎꯔꯦ꯫ ꯁꯣꯅꯤꯌꯥ, ꯁꯣꯅꯤꯌꯥ, ꯊꯃꯣꯏ ꯍꯨꯕꯤ, ꯃꯥꯏ ꯗꯤꯌꯔ ꯁꯣꯅꯤꯌꯥ꯫" ꯇꯥꯂꯛꯇꯨꯗ ꯑꯅꯥ ꯀꯣꯂꯤꯡ꯫ ꯖꯦꯛꯁꯟꯅ, "ꯑꯁ, ꯀꯅꯥꯅꯣ ꯇꯥꯂꯛꯁꯤꯗ? ꯑꯣꯏꯃꯥ!" ꯁꯣꯅꯤꯌꯥꯅ, "ꯀꯅꯥꯅꯣ?" "ꯍꯥ? ꯑꯩꯈꯣꯏ ꯄꯥꯕꯨꯡꯅꯦ꯫" "ꯄꯥꯏꯌꯨꯗꯅ꯫" "ꯍꯥ? ꯍꯣꯏ꯫ ꯍꯜꯂꯣ꯫ ꯀꯥꯏꯗ ꯂꯩꯒꯦ?" "ꯑꯩ ꯊꯕꯛ ꯑꯃ ꯆꯠꯂꯤꯌꯦ꯫" "ꯀꯅꯥꯒ?" "ꯏꯃꯥꯟꯅꯕꯒꯅꯦ꯫" "ꯀꯩꯗꯧꯕ?" "ꯀꯦꯃꯦꯁꯇ꯭ꯔꯤꯒꯤ ꯇ꯭ꯌꯨꯁꯟ ꯑꯃ ꯍꯥꯏꯅꯕ꯫" "ꯅꯃꯥꯟꯅꯕ ꯀꯅꯥꯅꯣ?" "ꯊꯥꯏꯅ ꯇꯥꯏꯅꯤ ꯇꯣꯠꯁꯇ ꯇꯝꯃꯤꯟꯅꯔꯛꯄ ꯄ꯭ꯔꯀꯥꯁꯅꯦ꯫" "ꯐꯔꯦ, ꯐꯔꯦ꯫ ꯀꯩ ꯂꯝꯗꯅꯣ?" "ISRDꯒꯤ ꯀꯥꯃꯦꯁꯣꯔꯗ, ꯃꯌꯥꯏ ꯀꯣꯏꯕꯤꯗꯅꯦ꯫" "ꯍꯣꯏ, ꯑꯗꯨꯗꯤ ꯍꯜꯂꯛꯑꯒ ꯀꯣꯜ ꯇꯧꯔꯛꯑꯣ꯫" ꯐꯣꯟ ꯊꯝꯅꯈ꯭ꯔꯦ꯫ ꯀꯩꯅꯣ, ꯋꯥꯔꯤꯕꯨ ꯑꯗꯨꯛ ꯀꯤꯅ ꯁꯥꯔꯤꯗꯨꯕꯣ? ꯑꯁ, ꯄꯥꯕꯨꯡꯗ ꯍꯥꯏꯔꯝꯗꯤ ꯆꯩꯔꯛꯀꯗ꯭ꯔꯅ ꯄꯥꯈꯠꯂꯤꯅꯤ꯫ ꯇꯥꯂꯛꯇꯨꯗ ꯑꯃꯨꯛꯀꯁꯨ꯫ ꯑꯁ, ꯀꯅꯥꯅꯣ ꯑꯃꯨꯛ? ꯖꯦꯛꯁꯟꯗꯨ ꯄꯣꯀꯦꯠꯇꯒꯤ ꯐꯣꯟꯗꯨ ꯂꯧꯊꯣꯛꯏ꯫ ꯄꯥꯕꯨꯡ ꯀꯣꯂꯤꯡ꯫ ꯑꯁ, ꯂꯣꯏꯔꯦꯗꯅ ꯑꯩ꯫ ꯁꯣꯅꯤꯌꯥꯅ, "ꯍꯟꯗꯛꯅ ꯑꯃꯨꯛ ꯀꯅꯥꯅꯣ ꯍꯥꯏꯕꯅꯤ?" "ꯂꯥꯡꯒꯅꯨ, ꯇꯨꯃꯤꯟ ꯂꯩꯌꯨꯀꯣ꯫ ꯍꯜꯂꯣ꯫" "ꯍꯦ, ꯀꯥꯏꯗ ꯂꯩ?" "ꯏꯃꯥꯟꯅꯕ ꯍꯣꯏꯗ꯫" "ꯒꯥꯔꯤ ꯁꯣꯡꯉꯩꯗꯣ ꯀꯥꯏ ꯊꯅꯝꯒꯦ? ꯅꯣꯏ ꯃꯥꯃꯣꯒꯤ ꯒꯥꯔꯤꯗꯨꯁꯨ ꯄꯝꯆꯔ ꯑꯣꯏꯔꯦꯌꯦ꯫ ꯃꯃꯥꯟꯅꯕꯒꯤ ꯂꯨꯍꯣꯡꯕ ꯂꯩ, ꯒꯥꯔꯤ ꯑꯃ ꯄꯤꯌꯣꯅ ꯂꯥꯛꯑꯒ ꯒꯥꯔꯤ ꯁꯣ ꯊꯤꯕ ꯈꯪꯗ꯭ꯔꯦ꯫ ꯑꯃ ꯂꯧꯊꯣꯛꯂꯁꯨ ꯃꯐꯝ ꯆꯥꯅ ꯊꯅꯝꯕ ꯌꯥꯗ꯭ꯔꯣ?" ꯖꯦꯛꯁꯟ ꯁ꯭ꯋꯥꯏ ꯂꯥꯎꯏ꯫ ꯉꯁꯥꯏꯒꯤ ꯁꯣ ꯃꯌꯥꯝꯗꯨ ꯀꯥꯏꯗ ꯊꯝꯈ꯭ꯔꯦ ꯈꯪꯅꯤꯡ ꯅꯤꯡꯁꯤꯡꯉꯛꯏ꯫ ꯃꯅꯤꯡꯒꯤ ꯁꯤꯠꯇ ꯄꯨꯂꯞ ꯂꯪꯁꯤꯟꯈꯤꯕꯗꯨ ꯅꯤꯡꯁꯤꯡꯂꯛꯇꯨꯅ ꯑꯣꯟꯊꯣꯛꯑꯒ ꯌꯦꯡꯉꯤ꯫ "ꯑꯣ, ꯁꯤꯠ! ꯄꯥꯕꯨꯡ, ꯊꯅꯝꯕ ꯀꯥꯎꯗꯅ ꯂꯣꯏ ꯄꯨꯔꯦ꯫" "ꯍꯦ, ꯌꯥꯝ ꯊꯨꯅ ꯄꯨꯔꯛꯎ꯫" ꯖꯦꯀꯣꯕꯇꯨ ꯃꯈꯥ ꯇꯥꯗ꯭ꯔꯦ, ꯐꯣꯟ ꯊꯝꯈ꯭ꯔꯦ꯫ ꯁꯣꯅꯤꯌꯥꯅ, "ꯀꯩꯗꯧꯔꯒꯦ?" "ꯑꯁ, ꯄꯥꯕꯨꯡꯒꯤ ꯒꯥꯔꯤ ꯑꯆꯧꯕꯁꯤꯡꯒꯤ ꯁꯣꯁꯤꯡꯗꯣ ꯂꯣꯏ ꯄꯨꯔꯛꯑꯦ꯫ ꯊꯅꯝꯒꯦ ꯇꯧꯔꯒ ꯀꯥꯎꯔꯦ꯫ ꯀꯗꯥꯏꯅꯣ ꯁꯣꯕꯣ? ꯇꯨ, ꯁꯤꯗ ꯂꯣꯏ ꯂꯩꯔꯦ꯫ ꯑꯁ, ꯌꯨꯝꯗ ꯊꯤꯜꯂꯨꯗ ꯌꯥꯔꯣꯏꯗꯧꯔꯦ꯫ ꯑꯝꯇ ꯊꯤꯜꯂꯨꯈꯤꯁꯦ꯫ ꯑꯗꯨꯒ ꯀꯣꯝꯕꯤꯔꯩ ꯒꯥꯔꯗꯦꯟꯗ ꯑꯃꯨꯛ ꯆꯠꯁꯦꯕ꯫ ꯍꯣꯏ, ꯑꯗꯣ ꯁꯣꯁꯤꯡꯗꯣ ꯑꯝꯇ ꯄꯤꯔꯛꯑꯣ꯫" ꯖꯦꯛꯁꯟꯅ ꯁꯣꯅꯤꯌꯥꯗ ꯒꯥꯔꯤꯒꯤ ꯁꯣꯁꯤꯡꯗꯨ ꯄꯤ꯫ ꯁꯣꯅꯤꯌꯥ ꯁꯣ ꯃꯌꯥꯝꯗꯨꯒ ꯊꯥꯡꯒꯠꯂꯒ ꯃꯇꯣꯝꯇ ꯐꯣꯇꯣ ꯄꯪꯀꯥꯞꯇ ꯀꯥꯞꯄꯤ꯫ ꯖꯦꯛꯁꯟꯅ, "ꯀꯩꯅꯣ ꯇꯧꯔꯤꯗꯨꯅ? ꯅꯪꯒ ꯄꯨꯟꯅꯅꯦ, ꯁꯦ, ꯐꯣꯇꯣ ꯑꯝꯇ ꯀꯥꯞꯁꯦꯕ꯫" ꯁꯣꯅꯤꯌꯥꯅ ꯖꯦꯛꯁꯟꯒꯤ ꯃꯃꯥꯏꯗ ꯄꯞꯄꯤ ꯇꯧꯔꯒ ꯒꯥꯔꯤ ꯁꯣꯁꯤꯡꯗꯨ ꯁꯣ ꯇꯧꯔꯒ ꯐꯣꯇꯣ ꯄꯪꯅꯝꯗ ꯅꯝꯃꯤ꯫ ꯅꯨꯄꯥꯗꯨꯗꯤ ꯉꯥꯎꯁꯤꯟꯅꯔꯁꯨ ꯅꯨꯄꯤꯅ ꯑꯗꯨꯃꯥꯏꯅ ꯇꯧꯔꯛꯄꯗꯨ ꯍꯩꯅꯗꯕ ꯍꯥꯏꯕꯕꯨ ꯑꯦꯂꯔꯖꯤ ꯇꯧꯔꯕꯅꯤ꯫ ꯖꯦꯛꯁꯟꯅ, "ꯅꯦ, ꯑꯝꯇ ꯍꯟꯗꯣꯛ꯫ ꯒꯥꯔꯤꯒ ꯊꯧꯐꯝ ꯈꯪꯗ꯭ꯔꯦꯕ꯫ ꯅꯪ ꯁꯤꯗꯤꯕ, ꯀꯦꯟꯅꯔꯤꯉꯩꯗ ꯑꯦꯛꯁꯤꯗꯦꯟꯒ ꯊꯣꯛꯑ ꯁꯤꯃꯤꯟꯅꯔꯁꯦ ꯍꯥꯏꯔꯣ? ꯀꯩ ꯅꯨꯄꯤꯅꯣ ꯈꯪꯗꯦꯃꯤ꯫" ꯁꯣꯅꯤꯌꯥꯅ, "ꯑꯗꯨꯗꯤ꯫" ꯖꯦꯛꯁꯟꯅ, "ꯑꯁ, ꯅꯦ, ꯍꯩꯅꯗꯦ ꯍꯥꯏꯕꯅꯤ꯫" "ꯅꯨꯡꯁꯤꯕꯩ ꯃꯐꯝꯗꯕꯨ ꯍꯩꯅꯗꯕ ꯂꯩꯕ꯭ꯔꯣ? ꯀꯥꯟꯗꯦ, ꯌꯨꯝꯗ ꯒꯥꯔꯤ ꯁꯣꯁꯤꯡꯗꯣ ꯄꯤꯔꯝꯃꯣ, ꯑꯗꯨꯒꯅꯦ, ꯒꯥꯔꯗꯦꯟ ꯀꯥꯏꯅ ꯕꯤꯠ ꯂꯩꯇꯦꯕ꯫ ꯔꯦꯁꯇꯨꯔꯦꯟꯗ ꯑꯣꯏꯅ ꯆꯪꯉꯨꯁꯦ꯫ ꯖꯤꯛꯖꯥꯛꯇ, ꯀꯣ ꯗꯥꯔꯂꯤꯡ?" "ꯀꯔꯤꯒꯤ ꯔꯦꯁꯇꯨꯔꯦꯟꯅꯣ? ꯑꯁ, ꯉꯝꯃꯣꯏꯀꯣ ꯑꯩ꯫" "ꯅꯪꯅ ꯑꯩ ꯅꯨꯡꯁꯤꯔꯤꯁꯦ ꯀꯥꯏꯗꯅꯣ?" "ꯑꯩꯅ ꯇꯧꯗꯧꯕ, ꯑꯩꯅ ꯍꯪꯗꯧꯕ ꯃꯌꯥꯝꯁꯦ ꯑꯣꯟꯅꯔꯛꯂꯗꯤ ꯐꯔꯛ ꯇꯥꯗ꯭ꯔꯣ? ꯇꯣꯝꯕꯣꯏꯅ ꯍꯣꯃꯣ ꯀꯣꯏꯔꯒ ꯇꯣꯝꯕꯣꯏꯅ ꯍꯣꯃꯣꯗꯅꯦ ꯏꯖꯠ ꯃꯥꯡꯍꯟꯕꯒꯤꯅꯦ, ꯍꯣꯃꯣꯗꯨꯅꯅꯦ ꯏꯖꯠ ꯗꯥꯕꯤ ꯑꯣꯏꯅ ꯇꯥꯜꯂꯛꯄꯒꯤ ꯐꯤꯕꯝ ꯂꯥꯛꯇꯣꯔꯦ ꯅꯪꯒꯤꯁꯤꯗꯤ꯫" ꯑꯅꯤꯗꯨ ꯃꯌꯨꯝꯂꯣꯝꯗ ꯊꯧꯔꯛꯂꯦ꯫ ꯌꯨꯝꯒꯤ ꯃꯄꯥ ꯌꯧꯔꯝꯗꯥꯏꯗ ꯖꯦꯛꯁꯟꯅ, "ꯅꯦ, ꯅꯨꯡꯁꯤꯕꯤ, ꯁꯤꯗ ꯉꯥꯏꯍꯥꯛꯇꯪ ꯉꯥꯏꯔꯝꯃꯣ꯫ ꯑꯩ ꯃꯅꯨꯡ ꯊꯣꯡꯖꯤꯟꯗ꯭ꯔꯗꯤ ꯄꯥꯕꯨꯡꯅ ꯆꯤꯡꯅꯔꯅꯤ꯫ ꯑꯩꯈꯣꯏ ꯄꯣꯞꯁꯦ ꯁꯤꯡꯈ꯭ꯔꯖꯥꯠꯅꯤ꯫" ꯁꯣꯅꯤꯌꯥꯅ, "ꯍꯣꯏ, ꯀꯨꯏꯗꯤ ꯀꯨꯏꯔꯛꯀꯅꯨꯀꯣ, ꯐꯠ ꯍꯦꯛꯇ ꯊꯣꯔꯛꯎꯀꯣ꯫" ꯖꯦꯛꯁꯟꯗꯨ ꯃꯌꯨꯝꯂꯣꯝꯗ ꯒꯥꯔꯤ ꯊꯧꯈ꯭ꯔꯦ꯫ ꯆꯥꯎꯈ꯭ꯔꯕ, ꯋꯥꯡꯈ꯭ꯔꯕ ꯌꯨꯝꯅꯤ꯫ ꯃꯌꯨꯝ ꯌꯧꯗꯧꯕ ꯊꯣꯡꯒꯥꯟ ꯑꯍꯨꯝ ꯃꯔꯤ ꯋꯥꯠꯂꯤꯉꯩꯗ ꯒꯥꯔꯤ ꯈꯥꯝꯃꯒ ꯅꯨꯄꯤ ꯑꯃ ꯀꯨꯝꯊꯍꯧꯕꯗꯨ ꯃꯆꯥ ꯂꯥꯛꯄ꯭ꯔꯥ ꯌꯦꯡꯂꯤꯕ ꯖꯦꯀꯣꯕꯅ ꯃꯊꯛꯇꯒꯤ ꯎꯔꯦ꯫